ꯇꯥꯡ 24 ꯐꯣꯡꯈꯤꯕ ꯀꯪꯂꯥ ꯄꯥꯎꯒꯤ ꯏꯗꯤꯇꯣꯔꯤꯌꯦꯜ ꯀꯟꯇꯦꯟ ꯃꯌꯥꯝ, ꯁ꯭ꯄꯦꯁꯦꯜ ꯀꯟꯇꯦꯟ ꯑꯣꯏꯅ ꯂꯧꯈꯠꯆꯔꯀꯥꯟꯗ ꯀꯪꯂꯥ ꯄꯥꯎꯒꯤ ꯏꯗꯤꯇꯣꯔꯤꯌꯦꯜ ꯃꯌꯥꯝꯗ ꯊꯝꯖꯔꯝꯒꯦ꯫ ꯂꯥꯟꯗꯤ ꯂꯥꯜꯅ ꯄꯥꯎꯈꯨꯝ ꯄꯤꯒꯗꯕꯅꯤ꯫ ꯃꯅꯤꯄꯨꯔꯗ ꯍꯧꯈꯤꯕ ꯃꯦ 3ꯗꯒꯤ ꯀꯨꯀꯤ ꯇꯦꯔꯣꯔꯤꯁꯁꯤꯡꯅ ꯃꯤꯇꯩꯁꯤꯡ ꯍꯥꯠꯄ, ꯌꯨꯝ ꯀꯩ ꯃꯩ ꯊꯥꯗꯨꯅ ꯐꯨꯔꯨꯞꯀꯤ ꯁꯛꯇꯝ ꯊꯨꯒꯥꯏꯗꯨꯅ ꯀꯨꯀꯤꯁꯤꯡꯒꯤ ꯑꯣꯏꯕ ꯃꯅꯤꯡ ꯇꯝꯕ ꯂꯩꯕꯥꯛ ꯁꯦꯝꯅꯕ ꯂꯥꯟꯗꯥꯔꯛꯂꯤꯕ ꯑꯁꯤꯒꯤ ꯋꯥꯔꯣꯏꯁꯤꯟ ꯍꯥꯏꯖ ꯅꯣꯟꯖꯔꯒ ꯄꯨꯔꯛꯄ ꯉꯝꯂꯣꯏ꯫ ꯃꯤꯔꯩꯕꯥꯛ ꯃꯆꯥ ꯆꯤꯟ, ꯀꯨꯀꯤꯖꯧ, ꯄꯥꯏꯇꯦ ꯅꯥꯔꯀꯣ ꯇꯦꯔꯣꯔꯤꯁꯁꯤꯡꯅ ꯂꯣꯒꯤ ꯋꯥꯡꯃꯗ ꯉꯝꯈꯩ ꯂꯥꯟꯅ ꯆꯪꯂꯛꯇꯨꯅ ꯐꯝꯕ ꯆꯠꯂꯒ ꯍꯤꯞꯄ ꯆꯠꯂꯤ ꯍꯥꯏꯕꯒꯤ ꯃꯑꯣꯡꯗ ꯂꯧ ꯃꯄꯨꯒꯤ ꯌꯣꯡꯅ ꯇꯥꯟꯕꯒꯤ ꯊꯧꯗꯧ ꯆꯠꯊꯔꯛꯂꯤꯕ ꯑꯁꯤꯒꯤ ꯇꯨꯡ ꯀꯣꯏꯕ ꯋꯥꯔꯣꯏꯁꯤꯟ ꯄꯨꯔꯛꯀꯦ ꯍꯥꯏꯔꯕꯗꯤ ꯃꯇꯤꯛ ꯆꯥꯕ ꯄꯥꯎꯈꯨꯝ ꯄꯤꯕ ꯃꯊꯧ ꯇꯥꯏ꯫ ꯂꯥꯟꯗꯥꯔꯛꯈꯤꯕꯁꯤꯡ ꯑꯗꯨ ꯃꯥꯏꯊꯤꯕ ꯄꯤꯗꯨꯅ ꯑꯃꯨꯛ ꯍꯟꯅ ꯍꯧꯒꯠ ꯀꯟꯈꯠ ꯉꯝꯍꯟꯗꯅꯕ ꯃꯈꯣꯏꯁꯤꯡ ꯑꯗꯨ ꯂꯝꯗꯝ ꯑꯁꯤꯒꯤ ꯂꯩꯃꯥꯏꯗꯒꯤ ꯃꯔꯨ ꯐꯪꯅ ꯐꯨꯛꯇꯣꯛꯈꯤꯕ ꯆꯪꯏ꯫ ꯌꯦꯛꯅꯕꯗ ꯊꯦꯝ ꯅꯧꯗꯨꯅ ꯍꯥꯏꯖ ꯅꯣꯟꯖꯕ ꯑꯃꯗꯤ ꯃꯈꯣꯏꯒꯤ ꯃꯐꯝꯗ ꯃꯤꯅꯨꯡꯁꯤ ꯎꯠꯇꯨꯅ ꯂꯩꯔꯕꯗꯤ ꯃꯈꯣꯏꯅ ꯍꯤꯡꯁꯥ ꯌꯥꯏꯇꯝꯕꯒꯤ ꯂꯤꯆꯠꯇ ꯃꯊꯧ ꯁꯪꯕ ꯑꯣꯏꯅ ꯊꯣꯛꯇꯨꯅ ꯍꯦꯟꯅ ꯁꯥꯊꯤꯕ ꯍꯦꯟꯒꯠꯂꯛꯀꯅꯤ꯫ ꯌꯦꯛꯅꯕꯗꯤ ꯌꯦꯛꯅꯕ ꯑꯣꯏꯅ ꯌꯦꯡꯕ, ꯂꯥꯟꯗꯥꯔꯛꯂꯕꯗꯤ ꯂꯥꯟꯅ ꯄꯥꯎꯈꯨꯝ ꯄꯤꯗ꯭ꯔꯕꯗꯤ ꯂꯥꯟꯗꯥꯔꯛꯈꯤꯕꯁꯤꯡ ꯑꯗꯨꯒꯤ ꯑꯄꯥꯝꯕ ꯐꯪꯈꯤꯅꯕꯒꯤ ꯃꯔꯝ ꯑꯣꯏꯔꯛꯀꯅꯤ꯫ ꯃꯤꯇꯩꯒꯤ ꯑꯍꯜ ꯂꯃꯟꯒꯤ ꯄꯥꯎꯔꯧꯗ ꯅꯨꯄꯤ ꯑꯉꯥꯡ ꯂꯧꯔꯤ ꯁꯤꯡꯖꯥꯒꯤ ꯀꯥ ꯁꯣꯛꯂꯕꯗꯤ ꯁꯤꯕ ꯀꯤꯗꯦ ꯍꯥꯏꯕꯗꯣ ꯍꯧꯖꯤꯛ ꯃꯤꯇꯣꯞ ꯆꯤꯟ, ꯀꯨꯀꯤ, ꯄꯥꯏꯇꯦ ꯅꯥꯔꯀꯣ ꯇꯦꯔꯣꯔꯤꯁꯁꯤꯡꯅ ꯆꯠꯊꯔꯛꯂꯤꯕ ꯂꯥꯜ ꯑꯁꯤꯃꯛ ꯅꯨꯄꯤ ꯑꯉꯥꯡ ꯂꯧꯔꯤ ꯁꯤꯡꯖꯥꯒꯤ ꯀꯥ ꯁꯣꯛꯄ ꯍꯥꯏꯕꯗꯨꯗꯒꯤ ꯁꯔꯨꯛ 100 ꯍꯦꯜꯂꯕꯅꯤ꯫ ꯂꯥꯟꯗꯥꯔꯛꯈꯤꯕ ꯀꯨꯀꯤꯁꯤꯡꯅ ꯃꯤꯇꯩꯁꯤꯡꯒꯤ ꯌꯨꯝ ꯂꯤꯁꯤꯡ ꯀꯌꯥ ꯃꯩꯅ ꯇꯨꯝꯅ ꯊꯥꯗꯣꯛꯈ꯭ꯔꯦ꯫ ꯈꯨꯟꯖꯥ ꯀꯌꯥ ꯍꯥꯠꯈ꯭ꯔꯦ, ꯅꯨꯄꯤ ꯀꯌꯥꯒꯤ ꯏꯀꯥꯏ ꯈꯨꯝꯅꯕ ꯃꯥꯡꯍꯟꯈ꯭ꯔꯦ꯫ ꯃꯈꯣꯏꯅ ꯐꯥꯈꯤꯕ ꯅꯨꯄꯤ ꯌꯥꯎꯅ ꯃꯤꯑꯣꯏ ꯀꯌꯥ ꯊꯤꯕ ꯈꯪꯗꯅ ꯃꯥꯡꯍꯟꯈ꯭ꯔꯦ꯫ ꯂꯣꯏꯅꯅ ꯃꯈꯣꯏꯅ ꯑꯦꯔꯤꯌꯥ ꯗꯣꯃꯤꯅꯦꯁꯟ ꯇꯧꯈ꯭ꯔꯕ ꯃꯐꯝꯁꯤꯡꯗ ꯂꯝ ꯃꯄꯨꯅ ꯆꯪꯕ ꯉꯝꯗ꯭ꯔꯦ꯫ ꯃꯤꯌꯥꯝꯒꯤ ꯃꯤꯍꯨꯠ ꯑꯣꯏꯗꯨꯅ ꯂꯩꯉꯥꯛ ꯋꯥꯌꯦꯜꯒꯤ ꯊꯧꯒꯥꯏ ꯄꯥꯡꯂꯤꯕꯁꯤꯡ ꯐꯥꯎꯕ ꯆꯪꯕ ꯊꯤꯡꯕꯗꯒꯤ ꯂꯩꯉꯥꯛ ꯂꯩꯕꯒꯤ ꯋꯥꯍꯟꯊꯣꯛ ꯂꯩꯇ꯭ꯔꯦ꯫ ꯏꯁꯝ ꯁꯝꯅ ꯍꯥꯏꯔꯕꯗ, ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯄꯤꯊꯣꯛꯈꯤꯕꯒ ꯄꯥꯡꯈꯛꯅꯔꯦ꯫ ꯐꯤꯕꯝ ꯑꯁꯤ ꯌꯧꯔꯕ ꯐꯥꯎꯕ ꯂꯩꯉꯥꯛꯅ ꯂꯝꯍꯦꯟ ꯇꯨꯍꯦꯟꯕ ꯐꯣꯔꯦꯅꯔ ꯇꯦꯔꯣꯔꯤꯁꯁꯤꯡꯒꯤ ꯃꯊꯛꯇ ꯃꯄꯥꯡꯒꯜ ꯐꯨꯗꯣꯛꯄ ꯉꯝꯗꯅ ꯂꯩꯔꯤꯕꯁꯤ ꯂꯩꯉꯥꯛꯂꯣꯟꯒꯤ ꯊꯧꯒꯥꯏ ꯄꯥꯡꯂꯤꯕꯁꯤꯡꯒꯤ ꯃꯔꯛꯇ ꯀꯨꯀꯤ MLA 10ꯅ ꯈꯨꯔꯛꯀꯤ ꯏꯅ ꯂꯥꯏ ꯁꯥꯕ, ꯏꯔꯛꯀꯤ ꯌꯦꯛꯅꯕꯁꯤꯡ ꯑꯣꯏꯗꯨꯅ ꯂꯩꯕꯥꯛ ꯊꯨꯒꯥꯏꯅꯕ ꯍꯣꯠꯅꯕꯗ ꯐꯣꯡꯅ ꯁꯔꯨꯛ ꯌꯥꯔꯛꯈꯤꯕꯗꯒꯤꯅꯤ ꯍꯥꯏꯕ ꯈꯪꯂꯕꯁꯨ ꯂꯩꯉꯥꯛꯅ ꯀꯔꯤꯁꯨ ꯇꯧꯗꯅ ꯃꯈꯣꯏꯕꯨ ꯌꯣꯛꯇꯨꯅ ꯊꯝꯂꯤ꯫ ꯂꯩꯕꯥꯛꯀꯤ ꯑꯄꯨꯟꯕ ꯁꯛꯇꯝ ꯊꯨꯒꯥꯏꯅꯕ ꯂꯥꯟꯗꯥꯗꯨꯅ ꯂꯩꯕꯥꯛ ꯃꯆꯥꯁꯤꯡ ꯍꯥꯠꯄꯗ ꯅꯠꯇꯅ ꯃꯩꯍꯧ ꯂꯥꯡꯄꯣꯛ ꯊꯣꯛꯅꯕ ꯐꯥꯎꯕ ꯂꯥꯟꯗꯥꯔꯛꯈꯤꯕꯁꯤꯡꯅ ꯂꯝꯗꯝ ꯑꯁꯤꯒꯤ ꯌꯦꯜꯍꯧꯃꯤ ꯃꯤꯇꯩꯁꯤꯡꯕꯨ ꯌꯦꯛꯅꯕ ꯑꯣꯏꯅ ꯂꯧꯔꯕꯁꯨ ꯂꯩꯉꯥꯛ ꯑꯁꯤꯅ ꯃꯈꯣꯏꯕꯨ ꯌꯦꯛꯅꯕ ꯑꯣꯏꯅ ꯂꯧꯕ ꯉꯝꯗꯕꯒꯤ ꯃꯔꯝ ꯀꯔꯤꯒꯤꯅꯣ? ꯂꯥꯟꯗꯥꯔꯛꯈꯤꯕ ꯌꯦꯛꯅꯕ ꯇꯦꯔꯣꯔꯤꯁ ꯀꯨꯀꯤꯁꯤꯡꯅ ꯃꯈꯣꯏꯅ ꯈꯨꯟꯗꯥꯁꯤꯟꯈꯤꯕ ꯃꯐꯝꯁꯤꯡꯗ ꯂꯩꯉꯥꯛ ꯑꯃꯗꯤ ꯀꯨꯀꯤ ꯅꯠꯇꯕ ꯃꯤꯑꯣꯏ ꯑꯃꯠꯇ ꯆꯪꯍꯟꯗꯅ ꯀꯟꯇ꯭ꯔꯣꯜ ꯇꯧꯗꯨꯅ ꯊꯝꯈꯤꯕ ꯑꯁꯤꯅ ꯃꯔꯝ ꯑꯣꯏꯔꯒ ꯃꯈꯣꯏꯒꯤ ꯇꯣꯈꯥꯏꯕ ꯂꯩꯕꯥꯛ ꯑꯃ ꯁꯦꯝꯕꯒꯤ ꯄꯥꯟꯗꯝ ꯑꯗꯨꯗ ꯂꯩꯉꯥꯛꯅ ꯑꯌꯥꯕ ꯄꯤꯔꯕ꯭ꯔꯥ ꯍꯥꯏꯕꯁꯤꯅꯤ꯫ ꯂꯩꯉꯥꯛꯅ ꯉꯔꯥꯡ MST bus service ꯍꯧꯗꯨꯅ ꯆꯨꯔꯆꯥꯟꯄꯨꯔ ꯑꯃꯁꯨꯡ ꯀꯥꯡꯄꯣꯛꯄꯤꯗ ꯄꯦꯁꯦꯟꯖꯔꯁꯤꯡ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡꯒ ꯂꯣꯏꯅꯅ ꯆꯠꯄꯗ ꯂꯝꯈꯥꯡꯅ ꯀꯨꯀꯤꯁꯤꯡ ꯑꯃꯗꯤ ꯑꯁꯥꯝ ꯔꯥꯏꯐꯜꯁꯤꯡꯅ ꯊꯠꯇꯨꯅ ꯂꯝꯊꯨꯡꯐꯝ ꯌꯧꯍꯟꯈꯤꯗꯕ ꯑꯗꯨ ꯂꯩꯉꯥꯛꯀꯤ ꯆꯥꯎꯅ ꯃꯥꯏꯊꯤꯕ ꯑꯃꯅꯤ꯫ ꯂꯩꯉꯥꯛꯅ ꯃꯗꯨꯗ ꯀꯔꯤꯁꯨ ꯇꯧꯕ ꯉꯝꯈꯤꯗꯕ ꯑꯁꯤꯃ ꯂꯥꯟꯗꯥꯔꯛꯈꯤꯕꯁꯤꯡꯒꯤ ꯃꯐꯝꯗ ꯍꯦꯟꯅ ꯃꯊꯧ ꯁꯪꯕ ꯑꯣꯏꯅ ꯊꯣꯛꯍꯜꯂꯤ꯫ ꯂꯩꯉꯥꯛꯅ ꯃꯄꯥꯡꯒꯜ ꯐꯨꯗꯣꯛꯄ ꯉꯝꯂꯣꯏꯗꯕ ꯊꯕꯛꯁꯤꯡ ꯂꯧꯔꯣꯏꯗꯕ ꯑꯃꯗꯤ ꯆꯤꯟꯗ ꯂꯩꯕꯥꯛ ꯅꯨꯡꯁꯤꯕ ꯁꯥꯕꯒꯤ ꯃꯍꯨꯠꯇ ꯂꯩꯕꯥꯛ ꯊꯨꯒꯥꯏꯅꯕ ꯂꯥꯟꯗꯥꯔꯛꯂꯤꯕꯁꯤꯡ ꯂꯝꯗꯝ ꯑꯁꯤꯒꯤ ꯂꯩꯃꯥꯏꯗꯒꯤ ꯇꯥꯛꯊꯣꯛꯈꯤꯅꯕ ꯊꯧꯔꯥꯡ ꯂꯧꯈꯠꯇꯨꯅ ꯅꯈꯣꯏꯅ ꯅꯔꯩꯕꯥꯛꯄꯨ ꯀꯗꯥꯏ ꯐꯥꯎꯕ ꯅꯨꯡꯁꯤꯕꯒꯦ ꯍꯥꯏꯕꯗꯨ ꯊꯕꯛ ꯑꯣꯏꯅ ꯎꯠꯂꯨ꯫ ꯂꯩꯕꯥꯛꯀꯤ ꯑꯄꯨꯟꯕ ꯁꯛꯇꯝ ꯊꯨꯒꯥꯏꯅꯕ ꯑꯃꯗꯤ ꯂꯝ ꯃꯨꯟꯅꯅꯕ ꯂꯥꯟꯗꯥꯔꯛꯈꯤꯕꯁꯤꯡꯕꯨ ꯂꯩꯉꯥꯛꯅ ꯌꯦꯛꯅꯕ ꯑꯣꯏꯅ ꯂꯧꯒꯗꯕꯅꯤ꯫ ꯌꯦꯛꯅꯕꯕꯨ ꯃꯔꯨꯞ ꯑꯣꯏꯅ ꯂꯧꯔꯕꯗꯤ ꯃꯈꯣꯏꯗ ꯆꯪꯖꯕꯒꯤ ꯈꯨꯗꯝꯅꯤ꯫ ꯏꯗꯤꯇꯣꯔꯤꯌꯦꯜ ꯃꯌꯥꯝꯗ ꯊꯝꯖꯔꯤ꯫ ꯑꯗꯨꯒ ꯃꯈꯥ ꯆꯠꯊꯖꯔꯛꯄ ꯑꯣꯏꯅ ꯑꯇꯣꯞꯄ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯃꯌꯥꯝ ꯂꯣꯏꯐꯝ ꯌꯦꯡ ꯇꯥꯃꯤꯟꯅꯁꯤ꯫ ꯃꯈꯥ ꯆꯠꯊꯔꯛꯄ ꯑꯣꯏꯅ ꯑꯜꯐꯥꯅ ꯆꯤꯡꯅꯕ ꯑꯃ ꯑꯃꯗꯤ ꯅꯍꯥ ꯑꯍꯨꯝ ꯑꯁꯥꯝꯗ ꯄꯨꯂꯤꯁꯅ ꯀꯥꯞꯄꯗ ꯁꯣꯛꯂꯦ꯫ ꯑꯜꯐꯥ ꯑꯥꯏꯒꯤ ꯀꯦꯗꯔꯅꯤ ꯍꯥꯏꯅ ꯆꯤꯡꯅꯕ ꯃꯤꯑꯣꯏ ꯑꯃ ꯑꯇꯣꯞꯄ ꯅꯍꯥ ꯑꯍꯨꯝ ꯑꯥꯏꯟꯅ ꯊꯤꯡꯈ꯭ꯔꯕ ꯂꯨꯞ ꯑꯁꯤꯗ ꯌꯥꯎꯅꯕ ꯆꯠꯄꯗ ꯇꯣꯉꯥꯟ ꯇꯣꯉꯥꯟꯕ ꯊꯧꯗꯣꯛ ꯑꯅꯤꯗ ꯄꯨꯂꯤꯁꯅ ꯅꯣꯡꯃꯩꯅ ꯀꯥꯞꯄꯗ ꯁꯣꯛꯂꯦ ꯍꯥꯏꯔꯤ꯫ ꯑꯁꯥꯝ ꯄꯨꯂꯤꯁꯅ ꯅꯣꯡꯃꯥꯏꯖꯤꯡ ꯅꯨꯃꯤꯠꯇ ꯐꯣꯡꯗꯣꯛꯄꯗ ꯁꯣꯛꯂꯕ ꯃꯤꯑꯣꯏ ꯃꯔꯤ ꯑꯁꯤ ꯄꯨꯂꯤꯁꯀꯤ ꯃꯈꯨꯠꯇꯒꯤ ꯅꯥꯟꯊꯣꯛꯂꯒ ꯆꯦꯟꯅꯅꯕ ꯍꯣꯠꯅꯕꯗ ꯀꯥꯞꯄꯗ ꯁꯣꯛꯈꯤꯕꯅꯤ ꯍꯥꯏꯔꯤ꯫ ꯁꯣꯛꯂꯕ ꯑꯜꯐꯥꯒꯤ ꯀꯦꯗꯔꯁꯤꯡ ꯍꯥꯏꯅ ꯆꯤꯡꯅꯕ ꯃꯤꯁꯛ ꯑꯁꯤ ꯁꯤꯕꯁꯥꯒꯔꯗ ꯒ꯭ꯔꯦꯅꯦꯗ ꯄꯣꯈꯥꯏꯍꯟꯕꯗ ꯆꯦꯟꯅꯕ ꯃꯤꯁꯛ ꯑꯃꯅꯤ꯫ ꯃꯍꯥꯛ ꯅꯣꯡꯃꯥꯏꯖꯤꯡ ꯅꯨꯃꯤꯠꯀꯤ ꯑꯌꯨꯛꯇ ꯒꯦꯜꯀꯤ ꯃꯅꯥꯛꯇ ꯁꯣꯛꯈꯤꯕꯅꯤ꯫ ꯑꯇꯣꯞꯄ ꯅꯍꯥ ꯑꯍꯨꯝ ꯑꯗꯨꯅ ꯊꯥꯡꯖ ꯅꯨꯃꯤꯠꯀꯤ ꯅꯨꯃꯤꯗꯥꯡꯗ ꯇꯤꯟꯁꯨꯀꯤꯌꯥ ꯗꯤꯁꯇ꯭ꯔꯤꯛꯇ ꯄꯨꯂꯤꯁꯅ ꯀꯥꯞꯄꯗ ꯁꯣꯛꯈꯤꯕꯅꯤ꯫ ꯁꯤꯕꯁꯥꯒꯔ ꯄꯨꯂꯤꯁꯀꯤ ꯋꯥꯔꯣꯜꯗ ꯃꯈꯣꯏꯅ ꯅꯣꯡꯃꯩꯅ ꯀꯥꯞꯄꯗꯒꯤ ꯁꯣꯛꯂꯕ ꯑꯜꯐꯥ ꯑꯥꯏꯒꯤ ꯀꯦꯗꯔ ꯑꯗꯨ ꯍꯧꯈꯤꯕ ꯗꯤꯁꯦꯝꯕꯔ 9ꯗ ꯗꯤꯁꯇ꯭ꯔꯤꯛ ꯑꯁꯤꯒꯤ ꯖꯣꯏꯁꯥꯒꯔ ꯑꯦꯔꯤꯌꯥꯗ ꯂꯩꯕ CRPF camp ꯑꯃꯒꯤ ꯃꯅꯥꯛꯇ ꯕꯣꯝ ꯄꯣꯈꯥꯏꯍꯟꯕꯗ ꯍꯛꯊꯦꯡꯅꯅ ꯆꯦꯟꯅꯕ ꯃꯤꯁꯛꯅꯤ꯫ ꯐꯥꯔꯕ ꯃꯤꯑꯣꯏ ꯑꯁꯤ ꯏꯪ 2019 ꯂꯣꯏꯁꯤꯜꯂꯛꯄꯗ ꯃ꯭ꯌꯥꯟꯃꯥꯔꯗ ꯂꯩꯕ ꯑꯜꯐꯥꯒꯤ ꯀꯦꯝꯞꯇ ꯆꯠꯇꯨꯅ ꯂꯩꯔꯨꯔꯕ ꯃꯇꯨꯡ ꯑꯁꯥꯝꯗ ꯑꯃꯨꯛ ꯍꯜꯂꯛꯂꯒ ꯂꯨꯞ ꯑꯁꯤꯒꯤ ꯊꯕꯛꯁꯤꯡ ꯇꯧꯕꯅꯤ꯫ ꯃꯍꯥꯛꯅ ꯃ꯭ꯌꯥꯟꯃꯥꯔꯗꯒꯤ ꯍꯜꯂꯛꯄꯒꯤ ꯂꯝꯕꯤꯗ ꯑꯁꯥꯝ ꯔꯥꯏꯐꯜꯁꯅ ꯐꯥꯕꯗꯒꯤ ꯑꯔꯨꯅꯥꯆꯜ ꯄ꯭ꯔꯗꯦꯁꯀꯤ ꯈꯣꯟꯁꯥ ꯖꯦꯜꯗ ꯊꯥ 4ꯔꯣꯝ ꯂꯩꯔꯨꯔꯦ꯫ ꯃꯍꯥꯛꯅ ꯖꯦꯜꯗꯒꯤ ꯊꯥꯗꯣꯔꯛꯂꯕ ꯃꯇꯨꯡ ꯑꯜꯐꯥꯒꯤ ꯁꯦꯅꯤꯌꯔ ꯂꯨꯆꯤꯡꯕꯁꯤꯡꯒ ꯂꯦꯞꯇꯅ ꯄꯥꯎ ꯐꯥꯎꯅꯈꯤ꯫ ꯃ꯭ꯌꯥꯟꯃꯥꯔꯗ ꯂꯩꯔꯤꯕ ꯂꯨꯞ ꯑꯁꯤꯒꯤ ꯂꯨꯆꯤꯡꯕꯁꯤꯡꯅ ꯄꯤꯔꯛꯄ ꯌꯥꯊꯪ ꯃꯇꯨꯡ ꯏꯟꯅ ꯑꯦꯟꯇꯤ ꯅꯦꯁꯅꯦꯜ ꯑꯣꯏꯕ ꯊꯧꯑꯣꯡꯁꯤꯡ ꯆꯠꯊꯗꯨꯅ ꯂꯥꯛꯈꯤ꯫ ꯃꯍꯥꯛꯅ ꯆꯠꯊꯔꯤꯕ ꯊꯕꯛꯁꯤꯡ ꯑꯁꯤꯒꯤꯗꯃꯛ ꯑꯜꯐꯥꯗꯒꯤ ꯁꯦꯟꯐꯝ ꯐꯪꯏ ꯍꯥꯏꯅꯁꯨ ꯐꯣꯡꯗꯣꯛꯆꯩ꯫ ꯃꯤꯑꯣꯏ ꯑꯁꯤ ꯄꯨꯂꯤꯁꯅ ꯐꯥꯔꯕ ꯃꯇꯨꯡ ꯅꯣꯡꯃꯥꯏꯖꯤꯡ ꯅꯨꯃꯤꯠꯀꯤ ꯑꯌꯨꯛ ꯑꯉꯟꯕꯗ ꯒꯦꯂꯦꯀꯤꯗ ꯂꯣꯠꯇꯨꯅ ꯊꯝꯍꯧꯏ ꯍꯥꯏꯕ ꯈꯨꯠꯁꯨ ꯈꯨꯠꯂꯥꯏ ꯈꯔ ꯂꯧꯈꯠꯅꯕ ꯃꯐꯝ ꯇꯥꯛꯅꯅꯕ ꯄꯨꯂꯤꯁꯅ ꯃꯍꯥꯛꯄꯨ ꯄꯨꯈꯤ꯫ ꯑꯗꯨꯕꯨ ꯃꯐꯝ ꯑꯗꯨ ꯌꯧꯔꯒ ꯄꯨꯂꯤꯁꯀꯤ ꯃꯈꯨꯠꯇꯒꯤ ꯅꯥꯟꯊꯣꯛꯂꯒ ꯆꯦꯟꯅꯅꯕ ꯍꯣꯠꯅꯕꯗ ꯀꯥꯞꯄꯗꯒꯤ ꯃꯍꯥꯛ ꯁꯣꯛꯈꯤꯕꯅꯤ ꯍꯥꯏꯔꯤ꯫ ꯁꯣꯛꯂꯕ ꯃꯤꯑꯣꯏ ꯑꯁꯤ ꯗꯤꯕ꯭ꯔꯨꯒꯔꯗ ꯂꯩꯕ ꯑꯁꯥꯝ ꯃꯦꯗꯤꯀꯦꯜ ꯀꯣꯂꯦꯖ ꯑꯦꯟ ꯍꯣꯁꯄꯤꯇꯥꯜꯗ ꯄꯨꯈꯠꯇꯨꯅ ꯂꯥꯏꯀꯠꯅꯈ꯭ꯔꯦ꯫ ꯑꯃꯔꯣꯝꯗ ꯊꯥꯡꯖ ꯅꯨꯃꯤꯠꯀꯤ ꯅꯨꯃꯤꯗꯥꯡ ꯇꯤꯟꯁꯨꯀꯤꯌꯥ ꯗꯤꯁꯇ꯭ꯔꯤꯛꯇ ꯄꯨꯂꯤꯁꯅ ꯅꯍꯥ ꯑꯍꯨꯝ ꯐꯒꯠꯈꯤ꯫ ꯃꯈꯣꯏ ꯑꯜꯐꯥ ꯑꯥꯏꯗ ꯌꯥꯎꯅꯕ ꯆꯠꯄꯒꯤ ꯂꯝꯕꯤꯗ ꯄꯨꯂꯤꯁꯅ ꯐꯒꯠꯈꯤ꯫ ꯇꯨꯡꯗ ꯄꯨꯂꯤꯁꯀꯤ ꯃꯈꯨꯠꯇꯒꯤ ꯅꯥꯟꯊꯣꯛꯂꯒ ꯆꯦꯟꯅꯅꯕ ꯍꯣꯠꯅꯕꯗ ꯀꯥꯞꯄꯗ ꯃꯈꯣꯏ ꯑꯍꯨꯝ ꯁꯣꯛꯈꯤꯕꯅꯤ ꯍꯥꯏꯔꯦ ꯍꯥꯏꯅꯁꯨ ꯄꯥꯎꯁꯤꯅ ꯃꯈꯥ ꯇꯥꯔꯤ꯫ ꯑꯃꯔꯣꯝꯗꯅ ꯃꯤꯌꯥꯝꯅ ꯐꯨꯔꯨꯞ ꯀꯟꯖꯅꯕ ꯍꯣꯠꯅꯔꯤꯉꯩ ꯑꯉꯝ ꯑꯊꯧ ꯈꯔꯗꯤ ꯁꯦꯟꯖꯥ ꯊꯨꯝꯖꯥꯗ ꯈꯨꯠꯆꯥꯎ ꯊꯥꯔꯤ꯫ ꯁꯥꯁꯨꯝ꯫ ꯃꯩꯇꯩ ꯃꯤꯌꯥꯝꯅ ꯐꯨꯔꯨꯞ ꯀꯟꯖꯅꯕ ꯂꯩꯖꯕ ꯄꯨꯝꯕ ꯀꯠꯊꯣꯛꯇꯨꯅ ꯍꯣꯠꯅꯖꯔꯤꯉꯩꯗ ꯑꯉꯝ ꯑꯊꯧ ꯈꯨꯖꯣꯛ ꯈꯔꯗꯤ ꯃꯌꯥꯏ ꯀꯥꯕ ꯆꯤꯟꯖꯥꯛ ꯂꯂꯣꯟꯕ ꯑꯃꯗꯤ ꯁꯦꯟꯖꯥ ꯊꯨꯝꯖꯥꯗ ꯈꯨꯠꯆꯥꯎ ꯊꯥꯗꯨꯅ ꯂꯩꯔꯦ ꯍꯥꯏꯅ ꯁꯥꯁꯨꯝꯒꯤ ꯄ꯭ꯔꯁꯤꯗꯦꯟꯠ ꯑꯦꯁ ꯌꯥꯏꯃ ꯃꯤꯇꯩꯅ ꯐꯣꯡꯗꯣꯛꯈ꯭ꯔꯦ꯫ ꯂꯂꯝꯕꯨꯡ ꯃꯈꯣꯡꯗ ꯂꯩꯕ ꯁꯥꯁꯨꯝ, ꯁꯣꯁꯤꯌꯦꯂꯤꯁ ꯁ꯭ꯇꯨꯗꯦꯟꯠ ꯌꯨꯅꯤꯌꯟ ꯑꯣꯐ ꯃꯅꯤꯄꯨꯔꯒꯤ ꯑꯣꯐꯤꯁꯇ ꯉꯁꯤ ꯄꯥꯎꯃꯤꯁꯤꯡꯒ ꯎꯅꯕ ꯑꯃꯗ ꯌꯥꯏꯃ ꯃꯤꯇꯩꯅ ꯍꯥꯏꯈꯤ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯁꯦꯟꯖꯥ ꯊꯨꯝꯖꯥ ꯃꯨꯊꯠꯅꯕ ꯀꯟꯅ ꯍꯣꯠꯅꯔꯕꯁꯨ ꯃꯅꯤꯄꯨꯔꯒꯤ ꯂꯩꯔꯛ ꯀꯣꯟꯊꯣꯡꯗ ꯁꯦꯟꯖꯥ ꯊꯨꯝꯖꯥꯒꯤ ꯋꯥꯔꯤꯅ ꯆꯛꯉꯥꯏ ꯋꯥꯔꯤ ꯑꯣꯏꯔꯛꯂꯤ꯫ ꯆꯠꯊꯔꯤꯕ ꯂꯥꯟ ꯑꯁꯤꯅ ꯆꯩꯊꯦꯡ ꯄꯤꯔꯤꯉꯩ ꯆꯩꯔꯛꯇ ꯁꯤꯒꯨꯝꯕ ꯇꯥꯍꯩꯗꯕ ꯄꯥꯎ ꯀꯌꯥ ꯁꯤꯟꯊꯣꯛ ꯑꯣꯏꯅ ꯁꯟꯗꯣꯔꯛꯄ ꯃꯤꯌꯥꯝꯅ ꯇꯔꯥꯏꯅ ꯂꯧꯕꯤꯒꯅꯨ꯫ ꯃꯍꯥꯛꯅ ꯍꯥꯏ, ꯁꯦꯟꯖꯥ ꯊꯨꯝꯖꯥꯅ ꯑꯇꯤꯌꯥ ꯄꯥꯛꯄꯒꯤ ꯁꯤꯟꯊꯣꯛ ꯂꯥꯛꯂꯤꯕ RIMS, regional institute of medical ꯁꯥꯏꯟꯁꯀꯤ ꯋꯥꯐꯝ ꯑꯁꯤ ꯑꯆꯨꯝꯕꯔꯥ ꯅꯠꯇ꯭ꯔꯒꯅ ꯑꯔꯥꯟꯕꯔꯥ ꯍꯥꯏꯕꯗꯨ ꯁꯥꯁꯨꯝꯅ ꯉꯁꯤꯗꯒꯤ ꯆꯞ ꯆꯥꯅ ꯊꯤꯒꯠꯄ ꯍꯧꯔꯒꯅꯤ꯫ ꯃꯔꯤ ꯂꯩꯅꯕ ꯌꯨꯅꯤꯌꯟ ꯃꯤꯅꯤꯁꯇꯔ ꯑꯃꯁꯨꯡ ꯄ꯭ꯔꯥꯏꯝ ꯃꯤꯅꯤꯁꯇꯔꯗ ꯑꯏꯕ ꯆꯦꯔꯣꯜ ꯊꯥꯗꯨꯅ ꯃꯤꯌꯥꯝꯅ ꯆꯤꯡꯅꯔꯤꯕ ꯁꯦꯟꯖꯥ ꯊꯨꯝꯖꯥꯒꯤ ꯋꯥꯊꯣꯛꯀꯤ ꯃꯇꯥꯡꯗ ꯊꯤꯒꯠꯄꯤꯅꯕ ꯇꯛꯁꯤꯜꯂꯒꯅꯤ꯫ ꯃꯤꯌꯥꯝꯅ ꯉꯥꯡꯅꯔꯤꯕ ꯋꯥꯐꯝ ꯑꯁꯤꯗ ꯑꯆꯨꯝꯕ ꯃꯥꯟꯕ ꯃꯆꯥꯛ ꯀꯌꯥ ꯌꯥꯎꯔꯤ꯫ ꯃꯤꯌꯥꯝꯅ ꯑꯆꯨꯝꯕ ꯈꯪꯉꯤ, ꯂꯣꯏꯅꯅ ꯑꯆꯨꯝꯕ ꯑꯗꯨ ꯃꯤꯌꯥꯝ ꯃꯥꯡꯗ ꯊꯝꯅꯕ ꯂꯩꯉꯥꯛꯇ ꯇꯛꯁꯤꯟꯕꯅ ꯂꯩꯔꯤꯕ ꯄ꯭ꯔꯦꯁꯔ ꯒ꯭ꯔꯨꯞꯇ ꯗꯦꯃꯣꯀ꯭ꯔꯦꯁꯤꯅ ꯄꯤꯕ ꯊꯧꯗꯥꯡꯅꯤ꯫ ꯃꯁꯤꯃꯛ ꯁꯥꯁꯨꯝꯅ ꯈꯣꯡꯐꯝ ꯂꯦꯡꯗꯅ ꯂꯧꯒꯅꯤ꯫ ꯁꯦꯟꯖꯥ ꯊꯨꯝꯖꯥꯗ ꯆꯦꯟꯅꯔꯝꯕ ꯔꯤꯝꯁꯀꯤ ꯑꯉꯝ ꯑꯊꯧꯁꯤꯡ ꯑꯃꯗꯤ ꯃꯁꯤꯗ ꯆꯦꯟꯅꯔꯝꯕ ꯈꯨꯗꯤꯡꯃꯛ ꯃꯔꯥꯜꯒꯤ ꯃꯇꯨꯡ ꯏꯟꯅ ꯂꯩꯉꯥꯛꯀꯤ ꯋꯥꯌꯦꯜꯅ ꯁꯣꯏꯗꯅ ꯆꯩꯔꯥꯛ ꯐꯪꯍꯟꯒꯅꯤ ꯍꯥꯏꯅ ꯌꯥꯏꯃ ꯃꯤꯇꯩꯅ ꯐꯣꯡꯗꯣꯛꯈꯤ꯫ ꯃꯍꯥꯛꯅ ꯍꯥꯏ, ꯁꯥꯁꯨꯝꯅ ꯂꯩꯕꯥꯛꯀꯤ ꯊꯥꯛꯇ ꯁꯦꯟꯖꯥ ꯊꯨꯝꯖꯥ ꯃꯨꯊꯠꯅꯕ ꯑꯃꯗꯤ ꯃꯌꯥꯏ ꯀꯥꯕ ꯆꯤꯟꯖꯥꯛ ꯊꯤꯡꯅꯕ ꯃꯤꯌꯥꯝꯒꯤ ꯑꯣꯏꯕ ꯑꯆꯧꯕ ꯃꯤꯐꯝ ꯑꯃ ꯏꯪ 2024ꯒꯤ ꯑꯍꯥꯟꯕ ꯆꯌꯣꯜꯗ ꯄꯥꯡꯊꯣꯛꯅꯕ ꯁꯦꯝ ꯁꯥꯕ ꯂꯣꯏꯔꯦ꯫ ꯃꯔꯝ ꯑꯗꯨꯅ ꯁꯥꯁꯨꯝꯅ ꯈꯨꯟꯅꯥꯏ ꯑꯁꯤꯕꯨ, ꯂꯩꯉꯥꯛ ꯑꯁꯤꯕꯨ ꯀꯟꯅꯅꯕ ꯍꯣꯠꯅꯔꯛꯂꯤꯕ ꯈꯣꯡꯊꯥꯡꯁꯤꯗ ꯑꯑꯣꯟꯕ ꯄꯥꯝꯕ ꯃꯅꯤꯄꯨꯔ ꯃꯤꯌꯥꯝꯅ ꯃꯄꯨꯡ ꯐꯥꯅ ꯆꯥꯎꯈꯠꯄꯤꯌꯨ꯫ ꯃꯍꯥꯛꯅ ꯃꯈꯥ ꯇꯥꯅ ꯍꯥꯏ, ꯔꯤꯝꯁꯀ ꯃꯔꯤ ꯂꯩꯅꯕ ꯁꯦꯟꯖꯥ ꯊꯨꯝꯖꯥꯒꯤ ꯈꯨꯗꯝ ꯆꯥꯡꯗꯝ ꯂꯩꯔꯕꯗꯤ ꯁꯥꯁꯨꯝꯗ ꯄꯥꯎ ꯄꯤꯕꯤꯌꯨ꯫ ꯁꯦꯟꯖꯥ ꯊꯨꯝꯖꯥꯅ ꯂꯥꯏꯔꯤꯛ ꯂꯥꯏꯁꯨ ꯇꯝꯖꯔꯤꯕ ꯃꯍꯩꯔꯣꯏꯁꯤꯡꯒꯤ ꯇꯨꯡꯂꯝꯆꯠꯀꯤ ꯈ꯭ꯋꯥꯏꯗꯒꯤ ꯆꯥꯎꯕ ꯌꯦꯛꯅꯕ ꯑꯣꯏꯔꯤ꯫ ꯃꯍꯥꯛꯅ ꯍꯥꯏ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯅꯁꯥ ꯃꯨꯛꯇ ꯚꯥꯔꯠ ꯍꯥꯏꯅ ꯂꯥꯎꯔꯒꯁꯨ ꯀꯥꯡꯂꯨꯞꯀꯤ ꯏꯔꯥꯡ ꯑꯁꯤꯒꯤ ꯈꯨꯗꯣꯡꯆꯥꯕ ꯂꯧꯔꯒ ꯑꯉꯝ ꯑꯊꯧ ꯈꯔꯗꯤ ꯃꯌꯥꯏ ꯀꯥꯕ ꯆꯤꯟꯖꯥꯛ ꯂꯂꯣꯟꯕꯗ ꯈꯨꯠꯆꯥꯎ ꯊꯥꯗꯨꯅ ꯂꯩꯔꯦ ꯍꯥꯏꯕꯁꯤ ꯅꯣꯡꯃ ꯅꯤꯅꯤꯒꯤ ꯃꯃꯥꯡꯗ ꯏꯝꯐꯥꯜ ꯏꯁꯀꯤ ꯇꯈꯦꯜ ꯈꯨꯜꯗ ꯃꯩꯔꯥ ꯄꯥꯏꯕꯤ ꯏꯃꯥ ꯃꯌꯥꯝꯅ ꯐꯥꯈꯤꯕ ꯃꯄꯥꯟꯗꯒꯤ ꯄꯨꯁꯤꯜꯂꯛꯄ ꯌꯨꯉꯥꯡ ꯃꯌꯥꯝꯅ ꯈꯨꯗꯝ ꯆꯥꯡꯗꯝ ꯑꯣꯏꯔꯤ꯫ ꯃꯔꯝꯗꯤ ꯌꯨꯉꯥꯡꯁꯤꯡ ꯑꯗꯨꯕꯨ ꯂꯣꯠꯇꯨꯅ ꯊꯝꯂꯝꯂꯤꯕ ꯆꯦꯛꯀꯣꯟ ꯃꯄꯨꯗꯤ ꯂꯩꯉꯥꯛꯀꯤ ꯐꯝꯅꯥꯏꯕ ꯑꯃꯒꯤ ꯃꯔꯤ ꯃꯇꯥ ꯑꯣꯏꯔꯝꯕ ꯁꯥꯁꯨꯝꯅ ꯊꯤꯒꯠꯄꯗꯒꯤ ꯈꯪꯕ ꯉꯝꯂꯛꯈꯤ꯫ ꯐꯝꯅꯥꯏꯕꯁꯤꯡꯒꯤ ꯏꯃꯨꯡ ꯃꯅꯨꯡ ꯍꯟꯗꯛꯀꯤ ꯋꯥꯊꯣꯛꯁꯤꯅ ꯃꯌꯥꯏ ꯀꯥꯕ ꯆꯤꯟꯖꯥꯛꯀꯤ ꯋꯥꯊꯣꯛꯇ ꯆꯦꯟꯅꯕ ꯑꯍꯥꯟꯕ ꯅꯠꯇꯦ꯫ ꯃꯇꯤꯛ ꯆꯥꯕ ꯃꯤꯅ ꯂꯩꯕꯥꯛ ꯉꯥꯛꯄꯒꯤ ꯊꯧꯗꯥꯡ ꯁꯤꯟꯅꯔꯝꯂꯕ ꯁꯦꯟꯖꯥ ꯊꯨꯝꯖꯥ ꯃꯨꯊꯠꯁꯤ꯫ ꯇꯤꯟꯖꯪ ꯀꯥꯏꯖꯪꯗꯕ ꯃꯄꯥꯡꯒꯜ ꯀꯟꯕ ꯌꯨꯝꯕꯨꯔꯦꯜ ꯃꯌꯥꯝ ꯄꯨꯊꯣꯛꯅꯕ ꯃꯌꯥꯏ ꯀꯥꯕ ꯆꯤꯟꯖꯥꯛ ꯊꯤꯡꯕ ꯈꯨꯟꯅꯥꯏꯁꯤꯗ ꯌꯥꯝꯅꯃꯛ ꯇꯉꯥꯏ ꯐꯗꯦ ꯍꯥꯏꯅ ꯌꯥꯏꯃ ꯃꯤꯇꯩꯅ ꯐꯣꯡꯗꯣꯛꯈꯤ꯫ ꯑꯇꯣꯞꯄ ꯄꯥꯎ ꯑꯃꯅ, ꯒꯥꯖꯥꯗ ꯍꯃꯥꯁꯀ ꯂꯥꯟꯊꯦꯡꯅꯕꯗ ꯏꯖꯔꯦꯜ ꯂꯥꯟꯃꯤ ꯅꯤꯄꯥꯟ ꯅꯣꯡꯃꯥꯏꯖꯤꯡ ꯅꯨꯃꯤꯠꯇ ꯁꯤꯈ꯭ꯔꯦ꯫ ꯏꯖꯔꯦꯜꯂꯤ ꯃꯤꯂꯤꯇꯔꯤꯅ ꯂꯥꯎꯊꯣꯔꯛꯈꯤꯕ ꯋꯥꯔꯣꯜ ꯑꯃꯗ, ꯒꯥꯖꯥ ꯁ꯭ꯇꯦꯠꯇ ꯍꯃꯥꯁ ꯃꯤꯂꯤꯇꯦꯟꯠꯁꯤꯡꯒ ꯂꯥꯟꯊꯦꯡꯅꯕꯗ ꯏꯖꯔꯦꯜ ꯂꯥꯟꯃꯤ ꯅꯤꯄꯥꯟ ꯅꯣꯡꯃꯥꯏꯖꯤꯡ ꯅꯨꯃꯤꯠꯇ ꯂꯩꯈꯤꯗ꯭ꯔꯦ꯫ ꯅꯧꯅ ꯂꯩꯈꯤꯗ꯭ꯔꯕ ꯂꯥꯟꯃꯤ ꯅꯤꯄꯥꯟ ꯑꯁꯤ ꯊꯥꯔꯒ ꯑꯣꯛꯇꯣꯕꯔ 20ꯒꯤ ꯏꯖꯔꯦꯜꯅ ꯒꯥꯖꯥꯗ ꯆꯪꯁꯤꯟꯗꯨꯅ ꯂꯥꯜ ꯁꯣꯛꯅꯔꯛꯄꯗ ꯂꯩꯈꯤꯗ꯭ꯔꯕ ꯏꯖꯔꯦꯜ ꯂꯥꯟꯃꯤ ꯃꯁꯤꯡ 154 ꯌꯧꯈ꯭ꯔꯦ ꯍꯥꯏꯔꯤ꯫ ꯏꯖꯔꯦꯜ ꯂꯥꯟꯃꯤꯒꯤ ꯃꯇꯨꯡ ꯏꯟꯅ, ꯃꯁꯤꯒꯤ ꯂꯥꯟꯃꯤꯁꯤꯡꯅ ꯈꯥ ꯊꯪꯕ ꯒꯥꯖꯥꯗ ꯍꯃꯥꯁꯁꯤꯡ ꯂꯩꯔꯝꯒꯅꯤ ꯍꯥꯏꯅ ꯊꯥꯖꯕ ꯃꯐꯝ ꯈꯟ ꯈꯟꯗꯨꯅ ꯑꯦꯇꯦꯛ ꯆꯠꯊꯕꯒꯤ ꯊꯕꯛꯁꯤꯡ ꯃꯈꯥ ꯆꯠꯊꯔꯤ꯫ ꯌꯨꯅꯥꯏꯇꯦꯗ ꯁ꯭ꯇꯦꯠ ꯃꯥꯏꯀꯩꯗꯒꯤ ꯄꯦꯂꯦꯁꯇꯤꯅꯤꯌꯟꯁ ꯃꯤꯆꯝꯁꯤꯡ ꯌꯥꯔꯤꯕ ꯃꯈꯩ ꯁꯣꯛꯍꯟꯗꯅꯕ ꯍꯥꯏꯔꯛꯈꯤꯕ ꯋꯥꯐꯝꯁꯤꯡ ꯇꯥꯕ ꯇꯧꯗꯨꯅ ꯏꯖꯔꯦꯜꯅ ꯒꯥꯖꯥꯗ ꯂꯦꯞꯄ ꯂꯩꯇꯅ ꯃꯤꯆꯝ ꯂꯩꯕ ꯃꯐꯝꯗ ꯕꯣꯝ ꯊꯥꯗꯗꯨꯅ ꯂꯩꯔꯤ꯫ ꯒꯥꯖꯥ ꯁꯤꯇꯤꯒꯤ ꯑꯀꯣꯏꯕꯗ ꯑꯀꯟꯕ ꯃꯑꯣꯡꯗ ꯈꯨꯠ ꯊꯣꯛꯅꯕ ꯃꯔꯛ ꯑꯁꯤꯗ ꯏꯖꯔꯦꯜ ꯂꯥꯟꯃꯤꯅ ꯍꯃꯥꯁꯀꯤ ꯑꯀꯟꯕ ꯃꯐꯝ ꯑꯣꯏꯔꯤꯕ ꯈꯥꯟ ꯌꯨꯅꯤꯁꯇ ꯑꯈꯟꯅꯕ ꯃꯤꯠꯌꯦꯡ ꯊꯝꯗꯨꯅ ꯑꯣꯄꯔꯦꯁꯟ ꯆꯠꯊꯔꯤ꯫ ꯔꯤꯐ꯭ꯌꯨꯖꯤ ꯀꯌꯥꯒꯤ ꯀꯦꯝꯞꯅ ꯊꯜꯂꯕ ꯈꯥꯟ ꯌꯨꯅꯤꯁ ꯑꯁꯤ ꯍꯃꯥꯁꯀꯤ ꯂꯨꯆꯤꯡꯕ ꯌꯥꯍ꯭ꯌꯥ ꯁꯤꯟꯋꯥꯔꯒꯤ ꯄꯣꯛꯅꯐꯝ ꯑꯣꯏꯕꯒ ꯂꯣꯏꯅꯅ ꯃꯍꯥꯛꯀꯤ ꯁꯛꯇꯤ ꯁꯥꯒꯠꯄꯒꯤ ꯃꯐꯝ ꯑꯃꯁꯨ ꯑꯣꯏꯔꯛꯈꯤ꯫ ꯂꯨꯆꯤꯡꯕ ꯑꯁꯤ ꯏꯖꯔꯦꯜꯒꯤ ꯃꯥꯏꯀꯩꯗꯒꯤ ꯍꯧꯈꯤꯕ ꯑꯣꯛꯇꯣꯕꯔ 7ꯇ ꯒꯥꯖꯥꯗꯒꯤ ꯏꯖꯔꯦꯜ ꯂꯥꯟꯁꯤꯟꯗꯨꯅ ꯍꯃꯥꯁꯅ ꯂꯥꯟꯗꯥꯔꯛꯈꯤꯕ ꯑꯗꯨꯗ ꯃꯄꯨꯡ ꯑꯣꯏꯕ ꯗꯥꯏꯇ ꯂꯧꯔꯤꯕ ꯃꯤꯁꯛ ꯑꯃꯅꯤ ꯍꯥꯏꯅ ꯃꯔꯥꯜ ꯁꯤꯔꯤ꯫ ꯍꯃꯥꯁꯅ ꯏꯖꯔꯦꯜꯗ ꯑꯦꯇꯦꯛ ꯆꯠꯊꯔꯛꯈꯤꯕ ꯑꯗꯨꯒꯤ ꯄꯥꯎꯈꯨꯝ ꯑꯣꯏꯅ ꯏꯖꯔꯦꯜꯅ ꯍꯃꯥꯁꯄꯨ ꯒꯥꯖꯥꯗꯒꯤ ꯃꯔꯨ ꯐꯪꯅ ꯃꯨꯊꯠꯀꯅꯤ ꯍꯥꯏꯅ ꯂꯥꯎꯊꯣꯛꯈꯤ꯫ ꯃꯗꯨꯒꯤ ꯁꯔꯨꯛ ꯑꯃ ꯑꯣꯏꯅ ꯏꯖꯔꯦꯜ ꯂꯥꯟꯃꯤꯅ ꯅꯣꯡꯊꯛ, ꯀꯪꯐꯥꯜ ꯑꯃꯗꯤ ꯁꯃꯨꯗ꯭ꯔꯗꯒꯤ ꯒꯥꯖꯥꯗ ꯑꯣꯐꯦꯟꯁꯤꯞ ꯆꯠꯊꯕ ꯍꯧꯈꯤ꯫ ꯍꯃꯥꯁꯀꯤ ꯃꯥꯏꯀꯩꯗꯒꯤ ꯏꯖꯔꯦꯜꯅ ꯒꯥꯖꯥꯗ ꯂꯥꯟꯗꯥꯔꯛꯈꯤꯕ ꯑꯁꯤꯗ ꯍꯧꯖꯤꯛ ꯐꯥꯎꯕꯗ ꯃꯤꯑꯣꯏ 20,000 ꯍꯦꯟꯅ ꯁꯤꯈ꯭ꯔꯦ꯫ ꯁꯤꯈꯤꯕꯁꯤꯡ ꯑꯌꯥꯝꯕꯗꯤ ꯅꯨꯄꯤ ꯑꯃꯁꯨꯡ ꯑꯉꯥꯡꯁꯤꯡꯅꯤ ꯍꯥꯏꯅ ꯃꯔꯥꯜ ꯁꯤꯔꯤ꯫ ꯏꯖꯔꯦꯜ ꯂꯥꯟꯃꯤꯅ ꯐꯣꯡꯗꯣꯔꯛꯄꯗ ꯍꯧꯈꯤꯕ ꯊꯥꯡꯖ ꯅꯨꯃꯤꯠꯇꯁꯨ ꯒꯥꯖꯥꯗ ꯏꯖꯔꯦꯜ ꯂꯥꯟꯃꯤ ꯃꯥꯄꯟ ꯁꯤꯈꯤ꯫ ꯏꯖꯔꯦꯜ ꯂꯥꯟꯃꯤꯅ ꯒꯥꯖꯥꯗ ꯂꯦꯞꯇꯅ ꯑꯣꯄꯔꯦꯁꯟ ꯆꯠꯊꯕ ꯃꯔꯛ ꯑꯁꯤꯗ ꯏꯖꯔꯦꯜ ꯂꯥꯟꯃꯤꯒꯤ ꯋꯥꯉꯥꯡꯂꯣꯏ ꯖꯣꯟꯁꯇꯟ ꯀꯣꯟꯔꯤꯛꯁꯟꯅ ꯑꯋꯥꯡ ꯊꯪꯕ ꯒꯥꯖꯥ ꯑꯁꯤ ꯏꯖꯔꯦꯜ ꯂꯥꯟꯃꯤꯅ ꯃꯄꯨꯡ ꯐꯥꯅ ꯀꯟꯇ꯭ꯔꯣꯜ ꯇꯧꯕꯒꯤ ꯐꯤꯕꯝꯗ ꯂꯩꯔꯦ꯫ ꯃꯔꯝ ꯑꯁꯤꯅ ꯏꯖꯔꯦꯜ ꯂꯥꯟꯃꯤꯅ ꯈꯥ ꯊꯪꯕ ꯒꯥꯖꯥꯗ ꯂꯩꯔꯤꯕ ꯍꯃꯥꯁꯀꯤ ꯕꯦꯁꯁꯤꯡꯗ ꯃꯤꯠꯌꯦꯡ ꯊꯝꯂꯒ ꯂꯥꯟꯊꯦꯡꯅꯕ ꯍꯧꯔꯦ꯫ ꯏꯖꯔꯦꯜꯒꯤ ꯃꯥꯏꯀꯩꯗꯒꯤ ꯄꯦꯂꯦꯁꯇꯤꯅꯤꯌꯟ ꯃꯤꯆꯝꯁꯤꯡꯗ ꯑꯇꯝꯅꯅ ꯇꯥꯔꯒꯦꯠ ꯇꯧꯔꯒ ꯕꯣꯝ ꯊꯥꯗꯕ ꯂꯩꯇꯦ꯫ ꯍꯃꯥꯁ ꯀꯥꯡꯕꯨꯅ ꯃꯤꯆꯝ ꯃꯔꯛꯇ ꯂꯩꯁꯤꯜꯂꯒ ꯏꯖꯔꯦꯜꯗ ꯂꯥꯟꯗꯥꯁꯤꯜꯂꯛꯄꯅꯤ꯫ ꯃꯗꯨꯒꯤ ꯄꯥꯎꯈꯨꯝꯗ ꯍꯃꯥꯁꯀ ꯂꯣꯏꯅꯅ ꯃꯤꯆꯝꯁꯤꯡꯁꯨ ꯁꯤꯕꯅꯤ ꯍꯥꯏꯔꯤ ꯍꯥꯏꯅꯁꯨ ꯄꯥꯎꯁꯤꯗ ꯃꯈꯥ ꯇꯥꯔꯤ꯫ ꯑꯇꯣꯞꯄ ꯄꯥꯎ ꯑꯃꯅ, ꯀꯣꯚꯤꯗ ꯁꯔꯚꯤꯂꯦꯟꯁ ꯀꯟꯈꯠꯍꯟꯅꯕ ꯍꯥꯏꯈ꯭ꯔꯦ꯫ ꯋꯥꯔꯜꯗ ꯍꯦꯜꯊ ꯑꯣꯔꯒꯅꯥꯏꯖꯦꯁꯟꯅ ꯅꯣꯡꯃꯥꯏꯖꯤꯡ ꯅꯨꯃꯤꯠꯇ ꯀꯣꯚꯤꯗꯀꯤ ꯁꯔꯚꯤꯂꯦꯟꯁ ꯆꯥꯡ ꯍꯦꯟꯒꯠꯍꯟꯅꯕ ꯃꯥꯂꯦꯝꯒꯤ ꯂꯩꯕꯥꯛꯁꯤꯡꯗ ꯑꯄꯤꯜ ꯇꯧꯈ꯭ꯔꯦ꯫ ꯂꯣꯏꯅꯅ ꯂꯩꯕꯥꯛ ꯈꯔꯗ ꯅꯧꯅ ꯀꯣꯚꯤꯗꯀꯤ ꯀꯦꯁ ꯍꯦꯟꯒꯠꯂꯛꯂꯤꯕ ꯑꯁꯤꯒꯤ ꯌꯦꯡꯂꯒ ꯃꯤꯌꯥꯝꯅ ꯃꯁꯥ ꯃꯁꯥꯒꯤ ꯆꯦꯛꯁꯤꯟ ꯊꯧꯔꯥꯡ ꯂꯧꯈꯠꯅꯅꯕꯁꯨ ꯈꯪꯍꯟꯈ꯭ꯔꯦ꯫ ꯀꯣꯚꯤꯗꯀꯤ ꯁꯕꯚꯦꯔꯤꯌꯦꯟꯠꯁ JN.1 ꯑꯃꯗꯤ ꯏꯟꯐ꯭ꯂꯨꯑꯦꯟꯖꯥ ꯀꯦꯁ ꯍꯦꯟꯒꯠꯂꯛꯄ ꯑꯁꯤ ꯑꯐꯕ ꯈꯨꯗꯝ ꯅꯠꯇꯦ꯫ ꯀꯣꯚꯤꯗ-19ꯒꯤ ꯚꯥꯏꯔꯁ ꯑꯁꯤ ꯌꯥꯝꯅ ꯇꯣꯏꯅ ꯃꯍꯥꯛꯀꯤ ꯁꯛꯂꯣꯟ ꯍꯣꯡꯗꯨꯅ ꯃꯥꯂꯦꯝꯒꯤ ꯂꯩꯕꯥꯛ ꯀꯌꯥꯗ ꯇꯣꯉꯥꯟ ꯇꯣꯉꯥꯟꯕ ꯂꯥꯏꯆꯠ ꯁꯟꯗꯣꯛꯄ ꯍꯧꯔꯛꯂꯤ꯫ JN.1 ꯑꯁꯤ ꯃꯤ ꯁꯤꯕꯒꯤ ꯆꯥꯡ ꯍꯟꯊꯔꯒꯁꯨ ꯄꯕ꯭ꯂꯤꯛ ꯍꯦꯜꯊꯇ ꯈꯨꯗꯣꯡꯊꯤꯅꯤꯡꯉꯥꯏ ꯑꯣꯏ꯫ ꯂꯥꯏꯅꯥ ꯑꯁꯤ ꯅꯥꯔꯛꯄ ꯃꯇꯝ ꯁꯣꯔ ꯍꯣꯟꯕꯗ ꯑꯄꯟꯕ ꯊꯣꯛꯄ ꯑꯁꯤꯅ ꯃꯁꯥꯒꯤ ꯑꯅꯥꯕ ꯂꯩꯖꯕ ꯃꯤꯑꯣꯏꯁꯤꯡꯗ ꯍꯦꯟꯅ ꯈꯨꯗꯣꯡꯊꯤꯅꯤꯡꯉꯥꯏ ꯑꯣꯏ꯫ ꯃꯔꯝ ꯑꯁꯤꯅ ꯂꯩꯕꯥꯛꯁꯤꯡꯅ ꯁꯔꯚꯤꯂꯦꯟꯁ ꯀꯟꯈꯠꯍꯟꯗꯨꯅ ꯑꯊꯨꯕꯗ ꯀꯣꯚꯤꯗ ꯀꯦꯁ ꯈꯨꯗꯤꯡꯃꯛ ꯖꯤꯅꯣꯝ ꯁꯤꯀ꯭ꯋꯦꯟꯁꯤꯡ ꯇꯧꯔꯒ ꯃꯗꯨꯗꯒꯤ ꯐꯪꯂꯛꯄ ꯗꯥꯇꯥꯁꯤꯡ ꯁꯤꯌꯔ ꯇꯧꯅꯗꯨꯅ ꯃꯥꯂꯦꯝꯒꯤ ꯑꯣꯏꯅ ꯄꯨꯟꯅ ꯂꯥꯟꯊꯦꯡꯃꯤꯟꯅꯕ ꯆꯪꯏ꯫ WHOꯒꯤ ꯁꯥꯎꯊ ꯏꯁ꯭ꯠ ꯑꯦꯁꯤꯌꯥꯒꯤ ꯔꯤꯖꯅꯦꯜ ꯗꯥꯏꯔꯦꯛꯇꯔ ꯗꯣꯛꯇꯔ ꯄꯨꯅꯝ ꯈꯦꯇ꯭ꯔꯤꯄꯥꯜ ꯁꯤꯡꯍꯅ ꯐꯣꯡꯗꯣꯛꯄꯗ, JN.1 ꯑꯁꯤ ꯚꯦꯔꯤꯌꯦꯟꯠ ꯑꯣꯐ ꯏꯟꯇꯔꯦꯁ ꯍꯥꯏꯅ ꯃꯁꯛ ꯈꯪꯂꯤ, ꯃꯔꯝꯗꯤ ꯀꯣꯚꯤꯗ-19 ꯚꯦꯔꯤꯌꯦꯟꯠ ꯑꯁꯤ ꯃꯥꯂꯦꯝꯒꯤ ꯇꯣꯉꯥꯟ ꯂꯩꯕꯥꯛꯁꯤꯡꯗ ꯌꯥꯝꯅ ꯌꯥꯡꯅ ꯁꯟꯗꯣꯛꯄ ꯉꯝꯃꯤ ꯍꯥꯏꯔꯤ꯫ ꯑꯃꯔꯣꯝꯗꯅ, ꯔꯁꯤꯌꯥꯅ ꯌꯨꯀ꯭ꯔꯦꯟꯒꯤ ꯈꯦꯔꯁꯣꯟꯗ ꯂꯥꯟꯗꯥꯁꯤꯟꯕꯗ ꯃꯤꯑꯣꯏ ꯃꯔꯤ ꯁꯤꯈ꯭ꯔꯦ, ꯒꯚꯔꯅꯔ꯫ ꯔꯁꯤꯌꯥꯅ ꯌꯨꯀ꯭ꯔꯦꯟꯒꯤ ꯈꯥ ꯊꯪꯕ ꯁꯤꯇꯤ ꯈꯦꯔꯁꯣꯟꯗ ꯕꯣꯝ ꯊꯥꯗꯔꯛꯄꯗ ꯌꯥꯝꯗ꯭ꯔꯕꯗ ꯃꯤꯑꯣꯏ ꯃꯔꯤ ꯁꯤꯔꯒ ꯃꯥꯄꯟ ꯑꯃꯅ ꯁꯣꯛꯂꯦ ꯍꯥꯏꯅ ꯈꯦꯔꯁꯣꯟ ꯔꯤꯖꯟꯒꯤ ꯒꯚꯔꯅꯔꯅ ꯅꯣꯡꯃꯥꯏꯖꯤꯡ ꯅꯨꯃꯤꯠꯇ ꯂꯥꯎꯊꯣꯛꯈ꯭ꯔꯦ꯫ ꯔꯁꯤꯌꯟ ꯂꯥꯟꯃꯤꯅ ꯊꯥꯡꯖ ꯅꯨꯃꯤꯠꯇ ꯅꯣꯡꯃꯥꯏꯖꯤꯡ ꯅꯨꯃꯤꯠꯀꯤ ꯑꯌꯨꯛ ꯐꯥꯎꯕꯗ ꯈꯦꯔꯁꯣꯟꯗ ꯑꯥꯔꯇꯤꯂꯔꯤ ꯁꯦꯜ 75 ꯀꯥꯞꯁꯤꯜꯂꯛꯈꯤ꯫ ꯃꯁꯤꯗ city centre, residential area, medical and educational ꯏꯟꯁꯇꯤꯇ꯭ꯌꯨꯁꯟꯁꯤꯡꯗ ꯄꯥꯟꯗꯨꯅ ꯃꯔꯨꯑꯣꯏꯕ ꯏꯟꯐ꯭ꯔꯥꯁ꯭ꯇ꯭ꯔꯛꯆꯔ ꯀꯌꯥ ꯑꯃꯥꯡ ꯑꯇꯥ ꯊꯣꯛꯈꯤ꯫ ꯒꯚꯔꯅꯔ ꯑꯣꯂꯦꯛꯖꯦꯟꯗꯔ ꯄ꯭ꯔꯣꯀꯣꯗꯤꯟꯒꯤ ꯃꯇꯨꯡ ꯏꯟꯅ, ꯔꯁꯤꯌꯥꯅ ꯂꯥꯟꯗꯥꯔꯛꯈꯤꯕ ꯑꯁꯤꯗ ꯃꯤꯑꯣꯏ ꯃꯔꯤ ꯁꯤꯔꯒ ꯃꯥꯄꯟ ꯁꯣꯛꯈꯤ꯫ ꯁꯣꯛꯈꯤꯕꯁꯤꯡꯒꯤ ꯃꯅꯨꯡꯗ ꯄꯤꯛꯂꯤꯕ ꯑꯉꯥꯡꯁꯤꯡꯁꯨ ꯌꯥꯎꯈꯤ꯫ ꯂꯩꯈꯤꯗ꯭ꯔꯕꯁꯤꯡꯒꯤ ꯃꯅꯨꯡꯗ ꯆꯍꯤ 87 ꯁꯨꯔꯕ ꯅꯨꯄꯥ ꯑꯃꯒ ꯆꯍꯤ 81 ꯁꯨꯔꯕ ꯃꯍꯥꯛꯀꯤ ꯂꯣꯏꯅꯕꯤꯁꯨ ꯌꯥꯎꯔꯤ꯫ ꯑꯥꯔꯇꯤꯂꯔꯤ ꯁꯦꯜꯅ ꯃꯤ ꯂꯩꯅꯕ ꯌꯨꯝꯂꯛꯇ ꯇꯥꯁꯤꯜꯂꯛꯄꯗꯒꯤ ꯃꯤꯁꯤ ꯃꯤꯅꯥ ꯃꯥꯌꯣꯛꯅꯕꯅꯤ꯫ ꯔꯦꯁꯀ꯭ꯌꯨ ꯇꯤꯝꯅ ꯑꯇꯣꯞꯄ ꯑꯁꯤꯕ ꯍꯛꯆꯥꯡ ꯑꯃ ꯑꯇꯦꯛ ꯑꯀꯥꯏ ꯅꯪꯂꯕ ꯌꯨꯝ ꯑꯃꯗ ꯅꯟꯗꯨꯅ ꯂꯩꯔꯝꯕ ꯊꯦꯡꯅꯈꯤ꯫ ꯔꯁꯤꯌꯥꯅ ꯃꯃꯥꯡ ꯆꯍꯤꯒꯤ ꯅꯕꯦꯝꯕꯔ ꯊꯥꯗ ꯌꯨꯀ꯭ꯔꯦꯟꯗꯒꯤ ꯈꯦꯔꯁꯣꯟ ꯈꯨꯗꯨꯝ ꯆꯟꯁꯤꯟꯗꯨꯅ ꯊꯝꯂꯨꯔꯕ ꯃꯇꯨꯡ, ꯌꯨꯀ꯭ꯔꯦꯟꯅ ꯔꯁꯤꯌꯥꯒꯤ ꯃꯊꯛꯇ ꯀꯥꯎꯟꯇꯔ ꯑꯣꯐꯦꯟꯁꯤꯞ ꯆꯠꯊꯕꯗ ꯈꯦꯔꯁꯣꯟ ꯑꯁꯤ ꯑꯃꯨꯛ ꯍꯟꯅ ꯂꯧꯁꯤꯟꯕ ꯉꯝꯈꯤꯕꯅꯤ꯫ ꯍꯥꯏꯔꯤꯕ ꯔꯤꯖꯟ ꯑꯁꯤꯗ ꯔꯁꯤꯌꯥꯒꯤ ꯃꯥꯏꯀꯩꯗꯒꯤ ꯆꯥꯡ ꯅꯥꯏꯅ ꯑꯦꯇꯦꯛ ꯆꯠꯊꯔꯛꯂꯤ꯫ ꯗꯦꯅꯤꯄ꯭ꯔꯣ ꯇꯨꯔꯦꯜꯒꯤ ꯇꯣꯔꯕꯥꯟ ꯋꯥꯡꯃꯗ ꯃꯣꯁꯀꯣꯒꯤ ꯂꯥꯟꯃꯤꯁꯤꯡ ꯕꯦꯁ ꯇꯧꯗꯨꯅ ꯂꯩꯔꯒ ꯆꯥꯡ ꯅꯥꯏꯅ ꯈꯦꯔꯁꯣꯟꯗ ꯂꯥꯟꯗꯥꯔꯛꯈꯤꯕꯅꯤ꯫ ꯃꯔꯛ ꯑꯁꯤꯗ ꯌꯨꯀ꯭ꯔꯦꯟꯒꯤ ꯑꯦꯌꯔ ꯐꯣꯔꯁꯅ ꯅꯣꯡꯃꯥꯏꯖꯤꯡ ꯅꯨꯃꯤꯠꯇ ꯔꯁꯤꯌꯥꯗꯒꯤ ꯗ꯭ꯔꯣꯟ 15 ꯁꯤꯖꯤꯟꯅꯗꯨꯅ ꯑꯦꯇꯦꯛ ꯆꯠꯊꯅꯕ ꯍꯣꯠꯅꯔꯛꯄ ꯃꯥꯏ ꯄꯥꯛꯍꯟꯈꯤꯗ꯭ꯔꯦ꯫ ꯌꯨꯀ꯭ꯔꯦꯟꯒꯤ ꯑꯦꯌꯔ ꯗꯤꯐꯦꯟꯁ ꯁꯤꯁꯇꯦꯝꯅ ꯔꯁꯤꯌꯥꯒꯤ ꯗ꯭ꯔꯣꯟꯁꯤꯡ ꯇꯥꯔꯒꯦꯠ ꯌꯧꯈꯤꯗ꯭ꯔꯦ꯫ ꯀꯥꯞꯊꯣꯛꯍꯧꯗꯨꯅ ꯑꯃꯥꯡ ꯑꯇꯥ ꯊꯣꯛꯀꯗꯕꯗꯒꯤ ꯀꯟꯕ ꯉꯝꯈꯤꯕꯅꯤ꯫ ꯃꯁꯤꯒꯤ ꯃꯃꯥꯡ ꯍꯧꯈꯤꯕ ꯊꯥꯡꯖ ꯅꯨꯃꯤꯠꯇ ꯔꯁꯤꯌꯥꯒꯤ Su-34 fighter bomber ꯑꯍꯨꯝ ꯌꯨꯀ꯭ꯔꯦꯟꯅ ꯃꯥꯏ ꯄꯥꯛꯅ ꯀꯥꯞꯊꯈ꯭ꯔꯦ ꯍꯥꯏꯅ ꯂꯥꯎꯊꯣꯛꯈꯤ꯫ ꯔꯁꯤꯌꯥꯟ ꯐꯥꯏꯇꯔ ꯖꯦꯠꯁꯤꯡ ꯑꯗꯨ ꯌꯨꯀ꯭ꯔꯦꯟꯒꯤ ꯃꯥꯏꯀꯩꯗꯒꯤ ꯈꯨꯠ ꯊꯥꯔꯛꯀꯅꯤ ꯍꯥꯏꯕꯒꯤ ꯅꯥꯆꯨꯡꯕ ꯇꯧꯗꯨꯅ ꯄꯨꯂꯞ ꯄꯥꯏꯁꯤꯜꯂꯛꯄꯗ ꯌꯨ.ꯑꯦꯁ.ꯇꯒꯤ ꯄꯤꯔꯛꯄ ꯄꯦꯇ꯭ꯔꯤꯌꯠ ꯑꯦꯌꯔ ꯗꯤꯐꯦꯟꯁ ꯁꯤꯁꯇꯦꯝ ꯁꯤꯖꯤꯟꯅꯗꯨꯅ ꯔꯁꯤꯌꯥꯟ ꯐꯥꯏꯇꯔ ꯖꯦꯠ ꯑꯗꯨ ꯀꯥꯞꯊꯈꯤꯕꯅꯤ ꯍꯥꯏꯔꯤ꯫ ꯃꯈꯥ ꯆꯠꯊꯔꯛꯄ ꯑꯣꯏꯅ ꯉꯔꯥꯡ ꯐꯣꯡꯈꯤꯕ ꯍꯨꯌꯦꯟ ꯂꯥꯟꯄꯥꯎꯒꯤ ꯏꯗꯤꯇꯣꯔꯤꯌꯦꯜ ꯃꯌꯥꯝꯗ ꯊꯝꯖꯒꯦ꯫ ꯄꯥꯔꯂꯥꯃꯦꯟꯠꯇ ꯉꯥꯡꯗ꯭ꯔꯁꯨ ꯌꯥꯏꯗ, ꯂꯥꯟꯒꯤ ꯋꯥꯔꯣꯏꯁꯤꯟꯕꯨ ꯄꯨꯔꯛꯀꯅꯤ ꯍꯥꯏꯔꯗꯤ꯫ ꯃꯅꯤꯄꯨꯔꯗ ꯃꯦ 3, ꯏꯪ 2023ꯗꯒꯤ ꯇꯝꯊꯤꯔꯕ ꯀꯥꯡꯂꯨꯞ ꯃꯁꯦꯜꯒꯤ ꯂꯥꯟ ꯍꯧꯔꯛꯈꯤꯕꯗꯒꯤ ꯍꯧꯖꯤꯛ ꯐꯥꯎꯕꯒꯤ ꯑꯣꯏꯅ ꯄꯥꯔꯂꯥꯃꯦꯟꯠ ꯃꯤꯐꯝ ꯑꯍꯨꯝꯂꯛ ꯐꯝꯈ꯭ꯔꯦ꯫ ꯖꯨꯂꯥꯏ 20, ꯏꯪ 2023ꯗꯒꯤ ꯑꯁꯥꯡꯕ ꯅꯣꯡꯖꯨ ꯃꯤꯐꯝ ꯑꯃ ꯐꯝꯈ꯭ꯔꯦ꯫ ꯃꯤꯐꯝꯁꯤ ꯂꯣꯏꯁꯤꯟꯈ꯭ꯔꯕ ꯃꯇꯨꯡꯗ ꯂꯩꯕꯥꯛꯁꯤꯒꯤ ꯑꯦꯁꯦꯝꯕ꯭ꯂꯤ ꯑꯃꯁꯨꯡ ꯄꯥꯔꯂꯥꯃꯦꯟꯠꯇ ꯅꯨꯄꯤꯒꯤ ꯁꯤꯠ ꯔꯤꯖꯔꯚꯦꯁꯟ ꯄꯤꯕꯗ ꯑꯌꯥꯕ ꯄꯤꯕ ꯕꯤꯜ ꯄꯥꯁ ꯇꯧꯅꯕꯒꯤ ꯅꯨꯃꯤꯠ 5ꯅꯤꯒꯤ ꯑꯇꯦꯟꯕ ꯃꯤꯐꯝ ꯑꯃꯁꯨ ꯐꯝꯈ꯭ꯔꯦ꯫ ꯃꯁꯤꯒꯤ ꯃꯇꯨꯡꯗꯅ ꯗꯤꯁꯦꯝꯕꯔ 4ꯗꯒꯤ ꯍꯧꯔꯒ ꯊꯥ ꯑꯁꯤꯒꯤ 21 ꯐꯥꯎꯕ ꯅꯤꯡꯊꯝ ꯃꯤꯐꯝ ꯑꯃꯁꯨ ꯐꯝꯈ꯭ꯔꯦ꯫ ꯑꯗꯨꯕꯨ ꯊꯦꯡꯊꯥꯡ ꯑꯍꯨꯝꯂꯛꯇ ꯃꯅꯤꯄꯨꯔ ꯃꯤꯌꯥꯝꯒꯤ ꯃꯍꯨꯠ ꯁꯤꯟꯗꯨꯅ ꯆꯠꯈꯤꯕ ꯂꯣꯛ ꯁꯚꯥꯒꯤ MP ꯑꯅꯤ ꯑꯃꯁꯨꯡ ꯔꯥꯖ꯭ꯌ ꯁꯚꯥꯒꯤ MP ꯑꯃꯅ ꯃꯅꯤꯄꯨꯔꯗ ꯊꯣꯛꯂꯤꯕ ꯂꯥꯟꯁꯤꯒꯤ ꯃꯇꯥꯡꯗ ꯋꯥꯍꯩ ꯑꯃ ꯐꯥꯎꯕ ꯉꯥꯡꯈꯤꯗ꯭ꯔꯦ꯫ ꯉꯥꯡꯐꯝꯁꯨ ꯊꯣꯛꯇꯦ꯫ ꯑꯗꯨꯅ ꯉꯥꯡꯅꯕꯁꯨ ꯍꯣꯠꯅꯈꯤꯗꯦ꯫ ꯃꯔꯝꯗꯤ ꯄꯥꯔꯂꯥꯃꯦꯟꯠꯀꯤ ꯐ꯭ꯂꯣꯔꯗ ꯃꯁꯤꯒꯤ ꯃꯦꯝꯕꯔꯁꯤꯡꯅ ꯃꯔꯝ ꯑꯃ ꯅꯠꯇ꯭ꯔꯒꯅ ꯈꯔꯒꯤ ꯃꯇꯥꯡꯗ ꯋꯥ ꯉꯥꯡꯕꯒꯤ ꯍꯛ ꯂꯩꯔꯕꯁꯨ, ꯂꯩꯕꯥꯛꯁꯤꯗ ꯆꯠꯅꯔꯛꯂꯤꯕ ꯐꯖꯈ꯭ꯔꯕꯅꯤ ꯍꯥꯏꯔꯤꯕ ꯗꯦꯃꯣꯀ꯭ꯔꯦꯁꯤꯒꯤ ꯂꯩꯉꯥꯛꯂꯣꯟꯁꯤꯗꯗꯤ ꯑꯦꯁꯦꯝꯕ꯭ꯂꯤꯗ ꯑꯣꯏꯒꯦꯔꯥ, ꯄꯥꯔꯂꯥꯃꯦꯟꯠꯇ ꯑꯣꯏꯒꯦꯔꯥ, ꯔꯨꯂꯤꯡ ꯄꯥꯔꯇꯤꯒꯤ ꯃꯤꯍꯨꯠꯁꯤꯡꯗꯤ ꯃꯃꯤꯠ ꯇꯥꯡꯗꯨꯅ ꯂꯥꯛꯏ, ꯃꯅꯥ ꯄꯪꯉꯤ, ꯃꯔꯣꯜꯁꯨ ꯊꯣꯛꯇꯦ꯫ ꯗꯦꯃꯣꯀ꯭ꯔꯦꯁꯤꯒꯤ ꯐꯖꯔꯕ ꯃꯥꯏꯊꯣꯡ ꯍꯥꯃꯨꯛ ꯇꯩꯁꯤꯟꯕꯒꯤ ꯊꯧꯗꯣꯛꯁꯤꯡ ꯊꯣꯛꯍꯟꯗꯨꯅꯇ ꯂꯥꯛꯏ꯫ ꯑꯆꯨꯝꯕꯗꯅ ꯆꯨꯝꯃꯤ ꯍꯥꯏꯕꯗꯤ ꯉꯝꯃꯤ, ꯑꯔꯥꯟꯕꯗꯗꯤ ꯂꯥꯜꯂꯦ ꯍꯥꯏꯖꯕ ꯐꯥꯎꯕ ꯉꯝꯖꯗꯦ꯫ ꯃꯅꯤꯄꯨꯔꯒꯤ MP ꯑꯍꯨꯝꯒꯤ ꯃꯅꯨꯡꯗ ꯂꯣꯛ ꯁꯚꯥꯒꯤ ꯏꯟꯅꯔꯒꯤ MP ꯑꯁꯤ BJPꯅꯤ꯫ ꯑꯥꯎꯇꯔꯒꯤꯅ BJPꯅ ꯂꯨꯆꯤꯡꯕ ꯂꯩꯉꯥꯛꯇ ꯁꯧꯒꯠꯄ NPFꯀꯤꯅꯤ꯫ ꯑꯃꯠꯇ ꯉꯥꯏꯔꯕ ꯔꯥꯖ꯭ꯌ ꯁꯚꯥꯒꯤ MPꯁꯨ BJPꯒꯤꯅꯤ꯫ ꯃꯔꯝ ꯑꯁꯤꯅ ꯂꯩꯉꯥꯛ ꯄꯥꯏꯕ ꯄꯥꯔꯇꯤꯅ ꯑꯣꯏꯍꯟꯅꯤꯡꯕ ꯐꯤꯕꯝꯁꯤꯡ ꯑꯣꯏꯍꯟꯗꯨꯅꯇ ꯂꯥꯛꯂꯕ ꯂꯩꯉꯥꯛꯂꯣꯟꯁꯤꯗ ꯃꯅꯤꯄꯨꯔꯒꯤ MP ꯑꯍꯨꯝꯅ ꯋꯥ ꯉꯥꯡꯂꯛꯐꯝ ꯊꯣꯛꯄ꯭ꯔꯥ? ꯃꯈꯣꯏ ꯑꯍꯨꯝꯅ ꯃꯈꯨꯠ ꯂꯣꯟꯅꯔꯤꯕ ꯄ꯭ꯔꯥꯏꯝ ꯃꯤꯅꯤꯁꯇꯔ, ꯍꯣꯝ ꯃꯤꯅꯤꯁꯇꯔ ꯐꯥꯎꯕꯅ ꯀꯔꯤꯃꯠꯇ ꯍꯥꯏꯗ꯭ꯔꯒ ꯃꯈꯣꯏ ꯑꯍꯨꯝꯅꯗꯤ ꯋꯥ ꯉꯥꯡꯕꯒꯤ ꯃꯇꯤꯛ ꯂꯩꯔꯝꯒꯗ꯭ꯔꯥ? ꯄꯥꯔꯂꯥꯃꯦꯟꯠꯇ ꯋꯥ ꯉꯥꯡꯉꯨ ꯍꯥꯏꯗꯨꯅ ꯃꯁꯥ ꯃꯁꯥꯗ ꯃꯦꯃꯣꯔꯦꯟꯗꯝ ꯐꯥꯎꯕ ꯄꯤꯁꯤꯟꯈ꯭ꯔꯕꯗꯨꯗꯤ ꯌꯥꯝꯅ ꯉꯥꯡꯍꯟꯅꯤꯡꯕꯒꯤ ꯊꯧꯗꯥꯕ ꯅꯠꯇꯦ꯫ ꯃꯤꯁꯤ ꯃꯤꯅꯥ ꯄꯤꯛ ꯊꯟꯅ ꯊꯣꯛꯂꯤꯕ ꯂꯝꯗꯝ ꯃꯅꯤꯄꯨꯔꯒꯤ ꯋꯥꯐꯝ ꯄꯨꯈꯠꯂꯨ, ꯈꯟꯅꯧ, ꯂꯦꯞꯍꯟꯗꯨꯅ ꯂꯣꯏꯁꯤꯟꯅꯅꯕ ꯋꯥꯔꯦꯞ ꯂꯧ꯫ ꯌꯨꯅꯤꯌꯟ ꯂꯩꯉꯥꯛꯀꯤ ꯂꯨꯆꯤꯡꯕꯁꯤꯡꯒꯤ ꯄꯨꯛꯅꯤꯡ ꯆꯤꯡꯁꯤꯜꯂꯨ꯫ ꯊꯣꯛꯂꯤꯕ ꯂꯥꯟ ꯑꯃꯁꯨꯡ ꯂꯥꯟꯁꯤ ꯍꯧꯔꯛꯄꯒꯤ ꯃꯔꯝ ꯑꯣꯏꯔꯤꯕ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯂꯩꯈꯥꯏ ꯇꯥꯊꯣꯛꯎ ꯍꯥꯏꯕꯅꯤ꯫ ꯑꯗꯨꯕꯨ MP ꯑꯍꯨꯝꯗꯤ ꯗꯦꯃꯣꯀ꯭ꯔꯦꯁꯤꯒꯤ ꯂꯩꯉꯥꯛꯂꯣꯟꯕꯨ ꯍꯨꯝꯅꯤꯡꯕ ꯃꯥꯏꯀꯩꯗ ꯍꯨꯝꯗꯨꯅ ꯄꯨꯕ ꯉꯝꯂꯤꯕ ꯂꯩꯉꯥꯛ ꯄꯥꯏꯕꯁꯤꯡꯒꯤ ꯅꯨꯡꯁꯤꯠꯇ ꯂꯁꯤꯡ ꯃꯐꯣꯜꯗꯧꯅ ꯄꯥꯏꯗꯨꯅ ꯆꯠꯄꯒꯤ ꯊꯧꯅꯥꯗꯨꯗꯒꯤ ꯑꯍꯦꯟꯕ ꯑꯃꯠꯇ ꯂꯩꯔꯝꯗ꯭ꯔꯦ ꯍꯥꯏꯕꯅꯤ꯫ ꯔꯥꯖ꯭ꯌ ꯁꯚꯥꯒꯤꯅ ꯇꯥꯝ ꯂꯣꯏꯒꯗꯕ ꯃꯇꯝ ꯈꯔ ꯁꯥꯡꯅ ꯋꯥꯠꯂꯤꯕꯅꯤꯅ ꯃꯦꯝꯕꯔ ꯑꯣꯏꯕꯒꯤ ꯃꯔꯦꯛ ꯃꯍꯥꯎ ꯑꯃꯁꯨꯡ ꯃꯆꯨꯝ ꯄꯥꯝꯃꯨꯕꯗꯒꯤ ꯄꯥꯔꯇꯤ ꯑꯃꯁꯨꯡ ꯂꯩꯉꯥꯛ ꯄꯥꯏꯔꯤꯕꯁꯤꯡꯒꯤ ꯑꯊꯤꯡꯕ ꯄꯜ ꯂꯥꯟꯗꯨꯅ ꯆꯣꯡꯅꯕꯒꯤ ꯊꯧꯅꯥ ꯌꯥꯎꯗ꯭ꯔꯕꯁꯨ ꯂꯣꯛ ꯁꯚꯥꯒꯤ MP ꯑꯅꯤꯒꯤꯗꯤ ꯆꯍꯤ 5 ꯃꯇꯝ ꯂꯣꯏꯒꯗꯕ ꯊꯥ 3ꯔꯣꯝꯗ ꯉꯥꯏꯔꯛꯂꯕꯅꯤ꯫ ꯆꯤꯟ ꯐꯣꯠꯆꯤꯟꯕ, ꯃꯤꯠ ꯄꯨꯟꯁꯤꯟꯕ ꯌꯥꯍꯜꯂꯨꯔꯅꯨ ꯍꯥꯏꯕꯅꯤ꯫ ꯑꯔꯣꯏꯕ ꯈꯣꯡꯒꯥꯎꯗ ꯃꯅꯤꯄꯨꯔꯒꯤꯗꯃꯛ ꯌꯥꯄꯪꯅꯗ ꯑꯣꯏꯔꯕꯁꯨ ꯆꯤꯛꯂꯒꯦ ꯍꯥꯏꯗꯨꯅ ꯈꯨꯃꯥꯡ ꯍꯣꯠꯂꯒ ꯆꯣꯡꯊꯣꯔꯛꯎ ꯍꯥꯏꯕꯅꯤ꯫ ꯍꯣꯏ, ꯄꯨꯝꯅꯃꯛꯁꯦ ꯑꯃꯠꯇ ꯇꯧꯗ꯭ꯔꯕ ꯐꯥꯎꯕꯗ MP ꯑꯍꯨꯝꯅ ꯄꯨꯟꯅ ꯄ꯭ꯔꯥꯏꯝ ꯃꯤꯅꯤꯁꯇꯔ ꯎꯅꯗꯨꯅ ꯋꯥꯔꯤ ꯁꯥꯕ ꯌꯥꯏ꯫ ꯃꯔꯤ ꯂꯩꯅꯕ ꯃꯤꯅꯤꯁꯇꯔꯁꯤꯡꯗ ꯑꯀꯟꯕ ꯂꯣꯕꯤ ꯇꯧꯕ ꯌꯥꯏ꯫ ꯄꯥꯔꯂꯥꯃꯦꯟ ꯃꯤꯐꯝꯗ ꯄꯨꯊꯣꯛꯇ꯭ꯔꯕ ꯐꯥꯎꯕꯗ ꯍꯥꯏꯔꯤꯕꯁꯤꯡ ꯑꯁꯤꯗꯤ ꯇꯧꯈ꯭ꯔꯕ꯭ꯔꯥ ꯍꯥꯏꯕꯅꯤ꯫ ꯃꯁꯤ ꯐꯥꯎꯕꯗ ꯇꯧꯕ ꯉꯝꯗ꯭ꯔꯕꯗꯤ MP ꯑꯃ ꯑꯣꯏꯕꯒꯤ ꯋꯥꯍꯟꯊꯣꯛ ꯂꯩꯔꯤꯕ꯭ꯔꯥ? ꯁ꯭ꯇꯦꯠ ꯂꯩꯉꯥꯛꯅ ꯃꯈꯣꯡꯗꯒꯤ ꯃꯇꯣꯟ ꯐꯥꯎꯕ ꯄꯨꯝꯌꯣꯝ ꯌꯣꯝꯁꯤꯟꯗꯨꯅ ꯁꯧꯒꯠꯂꯒ ꯆꯨꯡꯒꯣꯏ ꯑꯣꯏꯍꯟꯈꯤꯕꯅꯤ꯫ ꯃꯅꯨꯡꯗꯗꯤ ꯍꯣꯇ꯭ꯔꯣꯡ ꯍꯣꯔꯤ ꯍꯥꯏꯔꯨꯕꯗꯅ ꯁꯧꯔꯛꯀꯗ꯭ꯔꯥ ꯍꯥꯏꯕꯅꯤ꯫ ꯈꯣꯡꯁꯨ ꯈꯣꯡꯗꯕ, ꯀꯥꯎꯁꯨ ꯀꯥꯎꯗꯕ, ꯆꯦꯟꯁꯨ ꯆꯦꯟꯗꯕ ꯁꯒꯣꯜꯗ ꯅꯄꯥ ꯀꯥꯟꯅꯒꯗ꯭ꯔꯥ ꯍꯥꯏꯅꯕ ꯑꯗꯨꯃꯥꯏꯅ ꯍꯥꯏꯅꯔꯣꯏꯗ꯭ꯔꯥ ꯍꯥꯏꯕꯒꯤ ꯋꯥꯅꯤ꯫ ꯋꯥꯐꯝꯁꯤꯁꯨ ꯍꯩꯍꯟꯅꯤꯡꯗꯦ꯫ ꯀꯃꯥꯏꯅ ꯇꯧꯁꯤꯒꯦ? ꯃꯅꯤꯄꯨꯔꯒꯤ ꯃꯤꯌꯥꯝ ꯊꯃꯣꯏ ꯂꯩꯃꯟ ꯀꯟꯅ ꯀꯟꯅ ꯊꯕꯥꯛ ꯈꯨꯇꯨꯝ ꯁꯨꯗꯨꯅ ꯀꯌꯥꯝ ꯀꯨꯏꯅ ꯍꯤꯡꯈꯤꯒꯗꯒꯦ ꯍꯥꯏꯕ ꯏꯗꯤꯇꯣꯔꯤꯌꯦꯜ ꯃꯌꯥꯝꯗ ꯊꯝꯖꯔꯝꯒꯦ꯫ ꯑꯗꯣ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗꯁꯨ ꯃꯈꯥ ꯇꯥꯅ ꯊꯝꯖꯔꯤ꯫